ꯑꯗꯨꯒ ꯆꯟꯗ꯭ꯔꯄꯨꯔ ꯂꯥꯛꯆꯕꯒꯤ ꯆꯥ ꯊꯧꯔꯥꯡ ꯇꯧꯗꯅ ꯂꯩꯕ, ꯅꯨꯡꯉꯥꯏꯖꯩ, ꯅꯨꯡꯉꯥꯏꯖꯩ꯫ ꯁꯤꯗ ꯆꯥ ꯊꯛꯆꯔꯒ ꯑꯃꯨꯛ ꯃꯈꯥ ꯇꯥꯖꯒꯦ꯫ ꯁꯤ ꯀꯩꯅꯣꯁꯤ, ꯑꯩꯈꯣꯏ ꯃꯍꯥꯗꯦꯕ ꯂꯥꯏꯁꯪꯁꯤ ꯈꯨꯟꯒꯤ ꯑꯣꯏꯅ ꯂꯩꯔꯤꯕ꯭ꯔꯥ? ꯑꯣ, ꯃꯁꯤꯝꯇꯪꯒ ꯆꯥ ꯄꯨꯊꯣꯛꯂꯛꯇ꯭ꯔꯤꯉꯩꯗ ꯈꯨꯟꯒꯤ ꯑꯣꯏꯅ꯫ ꯑꯣ, ꯃꯃꯥꯡ ꯁꯤ ꯂꯩꯔꯦꯕ, ꯒꯦꯠ ꯁꯤꯅꯦꯕ꯫ ꯌꯥꯔꯦꯗ, ꯆꯪꯗ꯭ꯔꯁꯨ꯫ ꯖꯥꯏ ꯕꯤꯁ꯭ꯋꯅꯥꯊ꯫ ꯑꯣ, ꯁꯤꯗ ꯈꯨꯟꯒꯤ ꯑꯣꯏꯅ꯫ ꯑꯣ, ꯗꯥꯟ ꯄꯇ꯭ꯔꯒꯁꯨ ꯂꯩꯅ꯫ ꯑꯣ, ꯁꯤ ꯇꯧꯖꯔꯒ ꯂꯝꯖꯥꯎꯁꯤ ꯎꯔꯕ, ꯎꯗ꯭ꯔꯤ꯫ ꯑꯣ, ꯁꯤꯗꯩꯗꯤ, ꯁꯤꯐꯥꯎꯗꯤ ꯂꯝꯕꯤ, ꯁꯤꯗꯩꯗꯤ ꯐꯔꯦꯅꯦ꯫ ꯁꯤꯗꯒꯤꯗꯤ ꯂꯝꯕꯤ ꯀꯩꯅꯣ, ꯐꯔꯦ꯫ ꯁꯤꯗꯩꯗꯤ ꯀꯪꯀ꯭ꯔꯤꯠ ꯕ꯭ꯂꯣꯛ ꯊꯥꯔꯛꯑꯦ꯫ ꯑꯣ꯫ ꯁꯤꯗꯤ ꯅꯠꯇꯦ, ꯁꯤꯗꯤ ꯅꯨꯡꯉꯥꯏꯇꯦ꯫ ꯑꯣ, ꯃꯅꯨꯡꯒꯤ ꯁꯤ ꯈꯖꯤꯛꯇꯪ꯫ ꯉꯁꯥꯏ ꯒꯝꯚꯤꯔ ꯆꯤꯡ ꯃꯐꯝꯗꯣ ꯑꯗꯨ꯫ ꯏꯕꯨꯡꯉꯣ, ꯅꯪꯗꯤ ꯀꯔꯤ ꯃꯤꯡ ꯀꯧꯏ? ꯁꯦ, ꯃꯨꯛꯇꯥꯗꯣꯟ ꯍꯥꯏꯕ ꯁꯤ ꯗꯨꯀꯥꯟꯁꯤꯒꯤ ꯃꯆꯥꯅꯨꯄꯥꯅꯤ꯫ ꯄꯥꯏꯈꯣꯝꯕ ꯀꯧꯖꯩꯌꯦꯕ꯫ ꯑꯗꯣ ꯄꯥꯏꯈꯣꯝꯕ꯫ ꯑꯩꯈꯣꯏ ꯃꯥꯃꯣꯅ ꯇꯧꯔꯤꯁꯤꯅ ꯑꯃꯨꯛ ꯍꯧꯖꯤꯛ ꯀꯔꯤꯅꯣ, ꯅ꯭ꯌꯨꯁꯀꯤꯔꯥ ꯅꯠꯇ꯭ꯔꯒ ꯕ꯭ꯂꯣꯛ ꯇꯧꯔꯤꯔꯥ? ꯑꯩ ꯕ꯭ꯂꯣꯛꯅꯤ, ꯑꯩ ꯃꯅꯤꯟꯗ꯭ꯔ ꯀꯣꯟꯁꯝ ꯑꯝꯇ ꯌꯦꯡꯕꯤꯌꯨ, ꯁꯕꯁꯀ꯭ꯔꯥꯏꯕꯁꯨ ꯇꯧꯕꯤꯔꯣ꯫ ꯑꯩ ꯑꯁꯥꯝꯒꯤ ꯈꯨꯜ ꯂꯣꯏꯅꯃꯛ ꯆꯠꯀꯦꯅ, ꯃꯩꯇꯩ ꯇꯥꯕꯁꯤꯡ ꯆꯠꯀꯦꯅ ꯑꯣꯜꯃꯣꯁ 30% ꯆꯠꯂꯛꯑꯦ ꯑꯩ꯫ ꯅꯪ ꯍꯥꯌꯔ ꯁꯦꯀꯦꯟꯗꯔꯤ ꯇꯝꯃꯤ ꯍꯥꯏꯁꯦ? ꯂꯣꯏꯔꯦ꯫ ꯂꯣꯏꯔꯦꯕ? ꯂꯣꯏꯔꯦ ꯑꯗꯨꯗꯤ꯫ ꯍꯧꯖꯤꯛ ꯀꯩꯗꯧꯔꯤꯒꯦ? ꯑꯗꯨ ꯕꯤꯖꯤꯅꯦꯁ ꯇꯧꯔꯤ ꯃꯆꯥ ꯃꯁꯨ꯫ ꯑꯣ, ꯐꯩꯌꯦ, ꯕꯤꯖꯤꯅꯦꯁ ꯃꯆꯥ ꯃꯁꯨꯗꯒꯤ ꯆꯥꯎꯈꯠꯂ ꯂꯣꯏꯔꯦ ꯀꯩꯅꯣ꯫ ꯐꯩ꯫ ꯑꯣ, ꯁꯤꯗꯒꯤꯗꯤ ꯁꯤ ꯕ꯭ꯂꯣꯛ ꯍꯧꯈ꯭ꯔꯦ ꯑꯗꯨꯝ꯫ ꯕ꯭ꯂꯣꯛ ꯍꯧꯔꯦ꯫ ꯑꯩ ꯉꯁꯥꯏꯒꯤ ꯍꯥꯏꯖꯕ ꯏꯅꯛ ꯅꯛꯄ ꯍꯥꯏꯗꯤ ꯏꯅꯛ ꯅꯛꯄꯅꯤꯅꯦ꯫ ꯏꯅꯛ ꯅꯛꯄ ꯑꯩꯈꯣꯏ ꯂꯩꯀꯥꯏꯗ, ꯑꯩꯈꯣꯏ ꯌꯨꯝꯗꯒꯤ ꯎꯈ꯭ꯔꯨꯜ ꯂꯝꯕꯤꯗ ꯂꯝꯖꯥꯎ ꯊꯣꯛꯂꯛꯄꯒꯨꯝꯕꯅꯦꯕ꯫ ꯑꯗꯨ ꯑꯣꯏꯔꯤꯕ ꯐꯤꯕꯝꯁꯤ ꯄꯦꯟꯖꯗꯦ꯫ ꯑꯗꯨꯕꯨ ꯁ꯭ꯋꯥꯏꯐꯥꯎꯗꯤ ꯕ꯭ꯂꯣꯛ ꯊꯥꯕ ꯍꯧꯔꯕꯅꯤꯅ ꯑꯁꯤ ꯃꯅꯨꯡꯁꯨ ꯊꯥꯖꯔꯛꯑꯅꯤꯗ꯫ ꯑꯣꯖꯥ ꯃꯨꯛꯇꯥꯊꯣꯟ ꯀꯥꯡꯒꯨꯖꯝꯒꯤ ꯗꯨꯀꯥꯟꯗ ꯆꯥ ꯊꯛꯄ ꯂꯣꯏꯖꯔꯦ꯫ ꯑꯣꯖꯥ, ꯂꯃꯟ ꯇꯣꯟꯁꯤꯟꯖꯔꯦ꯫ ꯌꯥꯔꯦ, ꯌꯥꯔꯦ, ꯌꯥꯔꯦ꯫ ꯁꯤꯗ ꯗꯨꯀꯥꯟ, ꯑꯗꯒꯤ ꯁꯤꯕ ꯃꯟꯗꯤꯔ ꯂꯩꯔꯦ꯫ ꯑꯗꯨꯒ ꯍꯦꯛ ꯍꯥꯏꯗꯣꯔꯛꯄꯗ ꯑꯩꯈꯣꯏꯒꯤ 1042 ꯅꯝꯕꯔ ꯆꯟꯗ꯭ꯔꯄꯨꯔ ꯃꯅꯤꯄꯨꯔꯤ LP school ꯍꯥꯏꯗꯅ ꯂꯩꯔꯦ꯫ 1973ꯒꯤ ꯏꯁꯇꯥꯕ꯭ꯂꯤꯁꯃꯦꯟꯅꯤ, ꯑꯗꯨꯒ ꯏꯁꯇꯥꯕ꯭ꯂꯤꯁꯅꯤ꯫ ꯑꯗꯣ ꯁꯤ ꯃꯅꯤꯄꯨꯔꯤ ꯃꯤꯗꯤꯌꯝꯒꯤ ꯁ꯭ꯀꯨꯜ ꯑꯣꯏꯅ ꯍꯧꯔꯛꯄ, ꯑꯗꯣ ꯍꯧꯖꯤꯛꯇꯤ ꯕꯪꯒꯥꯂꯤꯒꯤꯁꯨ ꯂꯩꯔꯕ, ꯑꯗꯨꯕꯨ ꯃꯅꯤꯄꯨꯔꯤ LP school ꯍꯥꯏꯗꯅ ꯑꯗꯨꯝ ꯃꯃꯤꯡ ꯂꯩꯔꯒ ꯕꯤꯜꯗꯤꯡꯁꯤ ꯑꯅꯤ ꯊꯣꯛꯑꯦ꯫ ꯁꯤꯗꯩꯁꯤꯗ ꯑꯁꯣꯝꯗꯅ ꯕꯪꯒꯥꯂꯤꯁꯤꯡꯒꯤ, ꯕꯪꯒꯥꯂꯤ ꯃꯤꯗꯤꯌꯝꯒꯤ, ꯁꯣꯝꯁꯤꯅ ꯃꯅꯤꯄꯨꯔꯤ ꯃꯤꯗꯤꯌꯝꯒꯤ꯫ ꯑꯣꯖꯥ ꯑꯍꯨꯝ ꯂꯩ ꯍꯥꯏ꯫ ꯉꯁꯤꯁꯤ ꯊꯣꯡ ꯂꯣꯜꯂꯤ, ꯀꯩꯒꯤꯅꯣ ꯈꯪꯗꯦ꯫ ꯑꯗꯨꯒ ꯉꯁꯥꯏ ꯑꯩꯈꯣꯏꯅ ꯆꯥ ꯊꯛꯆꯔꯝꯕ ꯀꯥꯡꯉꯨꯖꯝꯒꯤ ꯗꯨꯀꯥꯟꯗꯨꯗꯒꯤ ꯁꯤꯒꯤ ꯍꯤꯡꯒꯣꯜꯁꯤꯃ ꯂꯩꯔꯤ꯫ ꯍꯤꯡꯒꯣꯜꯒꯤ ꯀꯩꯅꯣꯁꯤ ꯑꯩꯈꯣꯏꯒꯤ ꯂꯩꯈꯤꯗ꯭ꯔꯦ ꯍꯥꯏ꯫ ꯑꯗꯨ ꯃꯈꯣꯏꯅ ꯃꯩꯇꯩ ꯑꯃꯗ ꯌꯣꯜꯂꯒ ꯍꯧꯖꯤꯛ ꯍꯧꯖꯤꯛ ꯑꯥꯔꯃꯤꯗ ꯊꯕꯛ ꯇꯧꯔꯤꯕ ꯑꯃꯗ ꯀꯩꯅꯣ ꯇꯧꯗꯅ ꯂꯧꯍꯧꯕꯅꯤ ꯍꯥꯏ꯫ ꯁꯤꯒꯤ ꯍꯤꯡꯒꯣꯜꯁꯤꯃ ꯍꯦꯛ ꯈꯜꯂꯒ ꯁꯤꯗꯒꯤꯗꯤ ꯑꯩꯈꯣꯏꯒꯤ ꯆꯟꯗ꯭ꯔꯄꯨꯔꯒꯤ ꯃꯩꯇꯩ ꯇꯥꯕ ꯂꯣꯏꯔꯦ꯫ ꯁꯤꯗꯩꯁꯤꯗ ꯁꯤꯒꯤ ꯀ꯭ꯋꯥ ꯄꯔꯦꯡ ꯂꯩꯔꯤꯕ ꯃꯩꯇꯩꯒꯤ ꯏꯪꯈꯣꯜ, ꯑꯍꯥꯡꯕ ꯍꯤꯡꯒꯣꯜ ꯑꯃ ꯂꯩꯔꯦ꯫ ꯑꯗꯨꯗꯒꯤꯗꯤ ꯑꯩꯈꯣꯏꯒꯤ ꯃꯤꯇꯣꯞꯀꯤ, ꯃꯌꯥꯡ ꯍꯥꯏꯇꯥꯔꯦ, ꯃꯌꯥꯡꯒꯤ ꯍꯤꯡꯒꯣꯜ, ꯃꯌꯥꯡꯒꯤ ꯌꯨꯝ ꯇꯥꯕ ꯍꯧꯔꯦ꯫ ꯑꯗꯨꯒ ꯁꯣꯝꯗꯅ LP ꯁ꯭ꯀꯨꯜꯁꯤ, ꯃꯅꯤꯄꯨꯔꯤ LP ꯁ꯭ꯀꯨꯜꯁꯤ ꯍꯦꯛ ꯋꯥꯡꯃꯗꯒꯤꯗꯤ ꯃꯩꯇꯩ ꯂꯣꯏꯔꯦ, ꯑꯩꯈꯣꯏꯒꯤ ꯃꯌꯥꯡꯒꯤ ꯌꯨꯝ ꯍꯧꯔꯦ꯫ ꯁꯤꯅꯤ ꯆꯟꯗ꯭ꯔꯄꯨꯔꯒꯤ꯫ ꯑꯗꯨꯅ ꯆꯟꯗ꯭ꯔꯄꯨꯔꯒꯤ ꯃꯩꯇꯩ ꯆꯪꯉꯛꯄꯁꯤꯗꯩꯁꯤꯗ ꯑꯩꯈꯣꯏꯒꯤ ꯕ꯭ꯂꯣꯛ ꯊꯥꯔꯤꯕꯁꯤ, ꯂꯝꯕꯤꯗ ꯕ꯭ꯂꯣꯛ ꯊꯥꯔꯤꯕꯁꯤ ꯐꯨꯠ 100 ꯐꯥꯗꯦ꯫ ꯁꯤꯒꯤ ꯊꯣꯡꯒꯥꯟ, ꯃꯌꯥꯡꯒꯤ ꯊꯣꯡꯒꯥꯟ, ꯃꯤ ꯑꯇꯣꯞꯄꯒꯤ, ꯑꯇꯣꯞꯄ ꯖꯥꯇꯤꯒꯤ ꯊꯣꯡꯒꯥꯟ, ꯁꯤꯗꯒꯤ ꯑꯩꯈꯣꯏꯅ ꯂꯥꯛꯆꯕ ꯀꯥꯔ ꯑꯁꯤ ꯈꯥꯝꯃꯤꯕꯁꯦ ꯐꯨꯠ 100ꯃꯨꯛ ꯑꯣꯏꯔꯦ꯫ ꯑꯗꯨꯒꯤ ꯃꯇꯨꯡꯗꯗꯤ ꯑꯩꯈꯣꯏꯒꯤ ꯀꯩꯅꯣ ꯉꯥꯛꯇ ꯉꯥꯏꯈ꯭ꯔꯦ, ꯌꯥꯝ ꯅꯥꯇꯩ ꯆꯥꯗꯕ ꯂꯝꯕꯤ ꯑꯣꯏꯔꯦ꯫ ꯈꯨꯟꯒꯤ ꯃꯤꯁꯤꯡꯅ ꯄꯩꯁꯥ ꯈꯥꯏꯅꯔꯒ ꯊꯣꯡꯒꯠꯄꯅꯦ ꯍꯥꯏꯌꯦ ꯅꯧꯅ꯫ ꯑꯩꯈꯣꯏ ꯍꯧꯖꯤꯛ ꯊꯣꯛꯆꯔꯒꯦ꯫ ꯑꯩꯈꯣꯏꯁꯤ ꯁꯤꯗ ꯈꯤꯇꯪ ꯊꯣꯛꯑꯒ ꯀꯣꯏꯂꯥꯁ ꯊꯥꯕ ꯂꯝꯕꯤ, ꯑꯩꯈꯣꯏꯒꯤ ꯕ꯭ꯂꯣꯛꯀꯤ ꯂꯝꯕꯤ ꯑꯃ ꯂꯩ꯫ ꯇꯥꯃꯣ, ꯀꯩꯅꯣꯗꯒꯤ, ꯄꯨꯔꯥꯅꯥ ꯕꯖꯥꯔꯗꯒꯤ ꯀꯣꯏꯂꯥꯁ ꯊꯥꯕ ꯂꯝꯕꯤ ꯆꯪꯉꯛꯏꯗꯣ ꯀꯗꯥꯏ ꯌꯧ ꯆꯪꯉꯤꯅꯣ? ꯕꯖꯥꯔꯁꯦ ꯑꯗꯨꯝ ꯅꯤꯡꯈꯥꯏꯒꯤ ꯍꯧꯖꯤꯛꯇꯤ ꯃꯐꯝ ꯍꯣꯡꯗꯣꯛꯑꯒ ꯕꯖꯥꯔ ꯃꯆꯥ ꯑꯃ ꯂꯩ꯫ ꯁꯤꯒ ꯕꯪꯒꯥꯂꯤ ꯈꯨꯟ ꯑꯃ ꯂꯩꯌꯦꯕ꯫ ꯕꯪꯒꯥꯂꯤ ꯈꯨꯟꯁꯤꯒ ꯃꯣꯏ ꯑꯁꯣꯝꯗ ꯋꯥꯡꯃꯗ ꯆꯠꯄꯒꯤ, ꯇꯨꯔꯦꯟ ꯋꯥꯡꯃꯗ ꯆꯠꯄꯒꯤ ꯈꯦꯋꯥ ꯂꯩ꯫ ꯍꯥꯏꯗꯤ, ꯍꯧꯖꯤꯛꯁꯨ ꯈꯦꯋꯥ ꯂꯥꯜꯂꯤꯔꯥ? ꯍꯧꯖꯤꯛ ꯈꯦꯋꯥꯗ, ꯍꯥꯏꯗꯤ ꯒꯥꯔꯤ ꯃꯆꯥꯗꯤ ꯂꯥꯟꯕ ꯌꯥꯏ, ꯑꯆꯧꯕ ꯌꯥꯗꯦ꯫ ꯑꯣ꯫ ꯑꯗꯨ ꯁꯤ ꯀꯤꯂꯣꯃꯤꯇꯔ ꯐꯥꯗ꯭ꯔꯦ꯫ ꯑꯣ꯫ ꯆꯟꯗ꯭ꯔꯄꯨꯔꯁꯦ ꯁꯨꯃꯥꯏꯅ ꯃꯌꯥꯡꯒꯤ ꯈꯨꯜꯂꯛꯇ ꯂꯥꯛꯑꯒ ꯃꯅꯨꯡꯗ ꯂꯩꯔꯦ꯫ ꯃꯣꯏꯅ ꯏꯀꯣꯏ ꯀꯣꯏꯁꯤꯜꯂꯦ꯫ ꯕꯔꯥꯛꯀ ꯃꯌꯥꯡꯒ ꯑꯅꯨꯋꯥꯒ꯫ ꯑꯗꯩ ꯕꯔꯥꯛ ꯋꯥꯡꯁꯨ ꯑꯃꯨꯛ ꯂꯣꯏꯅ ꯃꯌꯥꯡ ꯉꯥꯛꯇ꯫ ꯑꯗꯣ ꯃꯣꯏꯁꯤ ꯁꯨꯝ ꯇꯞꯅ ꯇꯞꯅ ꯃꯄꯥꯟꯗ ꯑꯣ꯫ ꯎꯕ ꯐꯪꯉꯦ꯫ ꯁꯤꯒꯤ ꯃꯣꯏ ꯃꯌꯥꯡꯁꯤꯡꯁꯤꯁꯨ ꯆꯟꯗ꯭ꯔꯄꯨꯔ ꯑꯗꯨꯝ ꯍꯥꯏ꯫ ꯆꯟꯗ꯭ꯔꯄꯨꯔ ꯑꯗꯨꯝ ꯍꯥꯏ꯫ ꯆꯟꯗ꯭ꯔꯄꯨꯔꯗꯤ ꯑꯗꯨꯝ ꯍꯥꯏꯅꯦ꯫ ꯄꯩꯁꯥꯁꯤ ꯌꯥꯝ ꯄꯥꯏꯔꯦ꯫ ꯀꯔꯕꯥꯔꯁꯦ꯫ ꯑꯁ, ꯃꯣꯏꯗꯤ ꯏꯅꯥꯎ ꯍꯣꯏꯒꯤ ꯂꯝꯗꯝꯗꯨꯒꯤ ꯁꯦꯟꯁꯨ ꯁꯤ ꯌꯥꯝ ꯂꯥꯛꯑꯦꯅꯦ꯫ ꯂꯥꯛꯑꯝꯒꯅꯤ꯫ ꯃꯣꯏꯗꯤ ꯒꯥꯔꯤ ꯌꯥꯝ ꯊꯧꯏ꯫ ꯇꯣꯡꯈꯠꯂ ꯊꯣꯛꯑꯁꯤꯅ꯫ ꯒꯥꯔꯤ ꯇꯣꯡꯖꯔꯒ ꯑꯩꯈꯣꯏꯅ ꯃꯌꯥꯡꯒꯤ ꯀꯩꯅꯣꯅꯤ, ꯀꯕꯔꯁꯇꯥꯟꯅꯤ꯫ ꯃꯣꯡꯐꯝ꯫ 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 ꯁ꯭ꯋꯥꯏꯁꯦ ꯍꯥꯟꯅ ꯆꯠꯄ ꯀꯤꯅꯔꯝꯃꯤ꯫ ꯑꯩꯈꯣꯏ ꯑꯉꯥꯡ ꯑꯣꯏꯔꯤꯉꯩ꯫ ꯇꯝꯅꯕ ꯈꯣꯠꯅꯕ ꯌꯥꯝ ꯂꯩꯌꯦ꯫ ꯍꯧꯖꯤꯛꯇꯤ ꯂꯣꯏ ꯇꯦꯝꯗꯣꯛꯈ꯭ꯔꯦ꯫ ꯇꯝꯅꯕꯒ ꯂꯩꯈꯤꯗ꯭ꯔꯦ꯫ ꯂꯝꯕꯤꯗꯤ ꯄꯤꯁꯛ ꯄꯤꯛꯄꯀꯣ꯫ ꯃꯁꯤ ꯂꯝꯕꯤ ꯄꯤꯛꯄꯗꯒꯤ ꯌꯥꯈꯤꯗ꯭ꯔꯕ꯭ꯔꯥ ꯀꯩꯅꯣꯝ ꯇꯧꯔꯦ ꯃꯣꯏꯁꯦ꯫ ꯑꯩ ꯁꯨꯝ ꯌꯦꯡꯕ꯫ ꯂꯝꯕꯤ ꯆꯥꯎꯊꯣꯛꯍꯟꯒꯦꯗꯤ ꯁꯤ ꯅꯥꯛ ꯌꯦꯠꯇ ꯂꯩꯔꯤꯕ ꯃꯤꯁꯤꯡꯁꯤꯒꯤ ꯀꯨꯁꯤꯅꯤ ꯀꯩꯅꯣ꯫ ꯑꯗꯣ ꯁꯤ ꯅꯥꯛ ꯌꯦꯠꯁꯤꯅ ꯑꯇꯣꯞꯄ ꯃꯔꯣꯟ ꯑꯃ ꯀꯥꯡꯕꯨ ꯃꯣꯏꯅ ꯄꯤꯅꯤꯡꯗꯕ꯫ ꯄꯤꯅꯤꯡꯗꯕ꯫ ꯑꯗꯨꯗ ꯋꯥ ꯂꯣꯏꯔꯦ꯫ ꯑꯗꯒꯤ ꯁꯤꯒꯤꯁꯤꯁꯨ ꯃꯣꯏꯅ ꯅꯤꯡꯗꯕ ꯍꯟꯖꯤꯜꯂꯛꯄ꯫ ꯑꯗꯨꯁꯨ ꯁꯨꯝ ꯀꯥꯈꯠꯂꯛꯄ꯫ ꯀꯥꯈꯠꯂꯛꯄ꯫ ꯑꯗꯨꯒ ꯃꯣꯏꯒ ꯄꯥꯟꯅꯕꯁꯨ ꯉꯝꯗꯕ꯫ ꯉꯁꯥꯏꯒꯤ ꯑꯩꯈꯣꯏꯅ ꯐꯝꯕ ꯗꯨꯀꯥꯟꯗꯣ, ꯃꯥꯗꯗꯤ ꯁꯤꯒꯤ ꯂꯝꯗꯝꯁꯤꯒꯤ ꯅꯍꯥꯔꯣꯜ ꯃꯌꯥꯝꯁꯤꯒ ꯐꯨꯒꯥꯏꯅꯁꯤꯅ ꯍꯦꯛꯇ ꯊꯥꯡ ꯄꯥꯏꯅ ꯍꯦꯛꯇ ꯂꯦꯞꯄ ꯉꯝꯃꯤ ꯃꯥꯗꯤ꯫ ꯍꯦꯛꯇ ꯐꯨꯅꯩꯕ꯫ ꯍꯧꯖꯤꯛꯄꯨꯗꯤ ꯃꯁꯥ ꯈꯔ ꯍꯟꯊꯔꯦ, ꯃꯥ ꯎꯞꯅꯤꯡ ꯀꯤꯈꯤꯕꯅꯤ꯫ ꯁꯤꯗ ꯌꯧꯔꯦ꯫ ꯇꯣ ꯑꯩꯈꯣꯏ ꯂꯥꯛꯏꯁꯤ 500 ꯃꯤꯇꯔ ꯅꯠꯇ꯭ꯔꯥ? 500, ꯑꯩꯈꯣꯏꯒꯤ ꯀꯤꯂꯣꯃꯤꯇꯔ ꯇꯪꯈꯥꯏ ꯐꯥꯎ ꯐꯥꯔꯝꯗꯕ ꯌꯥꯏ꯫ ꯁꯤꯗ ꯀꯣꯏꯂꯥꯁ ꯊꯥꯕ ꯂꯩꯔꯦ꯫ ꯀꯣꯏꯂꯥꯁ ꯊꯥꯔꯤꯁꯤꯒꯅꯦ, ꯁꯨꯝ ꯃꯄꯨꯡ ꯐꯥꯅ ꯆꯠꯂꯤꯁꯦ, ꯑꯁꯤ ꯑꯩꯈꯣꯏ ꯍꯥꯟꯅ ꯊꯥꯏꯅꯒꯤ ꯂꯝꯕꯤꯅꯤ꯫ ꯇꯣꯡꯖꯩ ꯃꯔꯤꯡꯒꯤ ꯂꯝꯕꯤ꯫ ꯇꯣꯡꯖꯩ ꯃꯔꯤꯡꯒꯤ ꯂꯝꯕꯤꯅꯦꯕ꯫ ꯁꯤꯗꯩꯗꯤ ꯌꯦꯡꯕꯤꯌꯨꯀꯣ꯫ ꯁꯤ ꯂꯝꯕꯤꯁꯤꯗꯒꯤ ꯑꯩꯈꯣꯏꯅ ꯕꯥꯁꯀꯥꯟꯗꯤꯒꯤ ꯄꯨꯔꯟ ꯕꯖꯥꯔ ꯊꯣꯛꯂꯛꯏꯁꯤ ꯌꯦꯡꯕꯤꯌꯨꯀꯣ꯫ ꯈꯤꯖꯤꯛ ꯈꯛꯇꯅꯤ꯫ ꯑꯗꯨ ꯆꯟꯗ꯭ꯔꯄꯨꯔꯒꯤ ꯊꯥꯅꯥ ꯂꯩꯔꯝꯃꯦꯕ ꯔꯣꯗꯇꯣ꯫ ꯃꯐꯝꯗꯨ ꯌꯦꯡꯁꯤ, ꯑꯗꯨꯝ ꯌꯥꯝ ꯅꯛ ꯂꯩꯔꯦ, ꯑꯗꯨꯝ ꯕꯖꯥꯔ ꯃꯅꯨꯡꯗ꯫ ꯑꯣ꯫ ꯕꯖꯥꯔ ꯈꯔ ꯈꯔ ꯀꯥꯏꯗꯤ ꯃꯤꯇꯔ 100ꯃꯨꯛ ꯀꯨꯝꯊꯔꯦ꯫ ꯁꯤ ꯌꯦꯡꯕꯤꯌꯨ, ꯁꯤ, ꯄꯨꯟ ꯄꯨꯟꯁꯤꯟꯅꯔꯦꯕ ꯃꯤꯅ꯫ ꯁꯤ ꯃꯤꯇꯔ 300ꯁꯨ ꯐꯥꯔꯝꯃꯣꯏ, ꯄꯨꯔꯟ ꯕꯖꯥꯔ ꯌꯧꯔꯦ꯫ ꯕꯥꯁꯀꯥꯟꯗꯤ ꯄꯨꯔꯟ ꯕꯖꯥꯔ ꯌꯧꯔꯦ꯫ ꯑꯗꯨꯒ ꯁꯤꯗꯩꯁꯤꯗ ꯑꯩꯈꯣꯏꯒꯤ ꯏꯝꯐꯥꯜ ꯁꯤꯜꯆꯔ ꯂꯝꯕꯤ ꯁꯤꯗ ꯂꯩꯔꯦ꯫ ꯁꯥꯡꯉꯕꯗ ꯃꯤꯇꯔ 300, 400, 500 ꯐꯥꯎ ꯌꯧꯕ ꯅꯠꯇꯦ꯫ ꯋꯥꯒꯤ ꯕꯖꯥꯔꯅꯤ꯫ ꯑꯣ, ꯋꯥꯒꯤ ꯕꯖꯥꯔꯗ꯫ ꯋꯥ ꯉꯥꯛꯇꯅꯤ꯫ ꯑꯣ꯫ ꯄꯨꯔꯟ ꯕꯖꯥꯔ ꯍꯥꯏꯁꯦ ꯑꯣꯖꯥ, ꯄꯨꯔꯥꯅꯥ ꯕꯖꯥꯔ ꯍꯥꯏ ꯅꯠꯇ꯭ꯔꯣ? ꯄꯨꯔꯥꯅꯥ ꯕꯖꯥꯔ ꯍꯥꯏ꯫ ꯑꯔꯤꯕ ꯀꯩꯊꯦꯜ꯫ ꯍꯥꯏꯗꯤꯅꯦ꯫ ꯑꯔꯤꯕ ꯀꯩꯊꯦꯜ ꯑꯔꯤꯕ ꯍꯥꯏꯕ꯫ ꯀꯩꯊꯦꯜ ꯍꯥꯏꯕ꯫ ꯑꯔꯤꯕ ꯀꯩꯊꯦꯜ ꯍꯥꯏꯕ꯫ ꯑꯗ ꯑꯅꯧꯕ ꯀꯩꯊꯦꯜ ꯑꯩꯈꯣꯏꯅ ꯑꯥꯗ ꯂꯩꯔꯝꯃꯦ꯫ ꯍꯧꯖꯤꯛ ꯅꯤꯡꯈꯥꯏ ꯅꯤꯡꯈꯥꯏꯅ ꯂꯩꯇ꯭ꯔꯦ꯫ ꯅꯤꯡꯈꯥꯏ ꯅꯤꯡꯈꯥꯏꯅ꯫ ꯁꯤ ꯌꯦꯡꯕꯤꯌꯨ, ꯁꯤꯗꯩꯁꯤꯗ ꯑꯩꯈꯣꯏꯒꯤ ꯖꯤꯔꯤꯗꯒꯤ ꯁꯤꯜꯆꯔ ꯆꯠꯄ ꯂꯝꯕꯤ, ꯏꯝꯐꯥꯜ ꯁꯤꯜꯆꯔ ꯂꯝꯕꯤ ꯍꯥꯏꯇꯥꯔꯦ꯫ ꯁꯤ ꯇꯥꯔꯦ꯫ ꯍꯥꯏꯕꯗꯤ ꯀꯩꯅꯣꯗꯒꯤ ꯀꯤꯂꯣꯃꯤꯇꯔ 1 ꯐꯥꯕ ꯅꯠꯇꯦꯕ꯫ ꯑꯗꯣ ꯑꯩꯈꯣꯏ ꯍꯧꯖꯤꯛ ꯁꯤꯜꯆꯔ ꯔꯣꯝꯗ ꯃꯇꯦꯛ ꯈꯤꯇꯪ ꯍꯥꯏꯒꯠꯆꯔꯒ ꯆꯟꯗ꯭ꯔꯄꯨꯔ ꯊꯥꯅꯥ, ꯔꯟꯕꯤꯔ ꯁꯤꯡꯒꯤ ꯃꯇꯝꯗ ꯆꯟꯗ꯭ꯔꯄꯨꯔ ꯊꯥꯅꯥ ꯂꯩꯔꯝꯃꯤꯕ ꯃꯐꯝꯗꯨ꯫ ꯁꯤ ꯑꯅꯨꯋꯥ, ꯉꯁꯥꯏꯒꯤ ꯑꯅꯨꯋꯥꯗꯨ ꯁꯤꯗ ꯂꯩꯔꯦ꯫ ꯁꯤꯒꯤ ꯑꯅꯨꯋꯥꯗꯤ ꯑꯩꯅ ꯈꯥꯒꯃꯔꯥ ꯆꯠꯄꯗ ꯑꯩ ꯎꯠꯆꯈ꯭ꯔꯕꯅꯤ꯫ ꯀꯩꯅꯣ ꯂꯩꯕꯁꯦ꯫ ꯁ꯭ꯋꯥꯏꯁꯦ, ꯁꯤ ꯅꯠꯇꯦ, ꯈꯝꯕ꯭ꯔꯥ ꯈꯣꯡꯐꯝ ꯅꯠꯇꯦ꯫ ꯁ꯭ꯋꯥꯏꯗꯅꯤ, ꯁ꯭ꯋꯥꯏꯗꯅꯤ, ꯁ꯭ꯋꯥꯏꯗ, ꯁ꯭ꯋꯥꯏ, ꯁꯦ ꯃꯣꯏ ꯌꯨꯝ ꯁꯥꯖꯕ ꯇꯧꯔꯤꯁꯦ꯫ ꯁꯦ ꯒꯣꯔꯈꯥꯒꯤ ꯃꯔꯤꯟꯗꯣ꯫ ꯁꯤꯅꯦꯕ꯫ ꯂꯣꯁꯤꯟꯕ꯭ꯔꯥ? ꯃꯃꯥꯡꯗ ꯑꯁꯦ ꯈꯪꯕ꯭ꯔꯥ, ꯆꯠꯀꯤ ꯂꯝꯕꯤꯅꯦꯕ꯫ ꯀꯣꯔꯈꯥꯏꯗꯣ ꯌꯦꯡꯒꯦꯔꯣ, ꯈꯔꯕꯨꯗꯤ ꯂꯩꯔꯤ꯫ ꯑꯗꯣ ꯁꯣꯝꯗ ꯈꯤꯇꯪ ꯀꯨꯝꯊꯔꯒ꯫ ꯈꯤꯇꯪ ꯀꯨꯝꯊꯔꯒ꯫ ꯑꯗꯣ ꯁ꯭ꯋꯥꯏꯁꯤꯅꯦ ꯀꯩꯅꯣꯗꯣ꯫ ꯃꯥꯡꯗ, ꯃꯥꯡꯗ, ꯃꯥꯡꯗ꯫ ꯃꯣꯏ ꯂꯩꯕ ꯀꯣꯔꯗꯣ ꯌꯦꯡꯁꯤ, ꯈꯪꯕ꯭ꯔꯥ, ꯂꯝꯕꯤ ꯆꯪꯉꯤ꯫ ꯃꯥꯡꯗ ꯈꯤꯇꯪ ꯀꯥꯈꯠꯄ ꯇꯥꯕ꯫ ꯁ꯭ꯋꯥꯏꯁꯤꯗꯤ ꯃꯣꯏ ꯂꯣꯏ ꯁꯤꯅꯤ ꯁꯥꯖꯟꯅꯔꯦꯕ ꯁꯤ꯫ ꯑꯩꯅ ꯃꯃꯥꯡꯒꯤ ꯈꯣꯡꯆꯠꯇ ꯈꯥꯛ ꯃꯔꯥ ꯍꯥꯏꯅ ꯆꯠꯆꯈꯤꯕꯗꯨ ꯁꯤꯗ ꯆꯪꯕꯅꯤ꯫ ꯑꯅꯨꯋꯥꯒꯤ ꯑꯣꯄꯣꯖꯤꯠꯇ ꯂꯩꯕ, ꯍꯧꯖꯤꯛꯀꯤ ꯆꯟꯗ꯭ꯔꯄꯨꯔꯒꯤ ꯑꯣꯄꯣꯖꯤꯠꯇ, ꯑꯅꯨꯋꯥꯜ ꯋꯥꯡꯃꯗ ꯂꯩꯕ ꯀꯩꯅꯣꯅꯤ, ꯈꯨꯟꯗꯨ ꯑꯩ ꯆꯠꯆꯈ꯭ꯔꯦ꯫ ꯑꯗꯨ ꯍꯧꯖꯤꯛ ꯆꯠꯆꯔꯤꯁꯤ ꯈꯥꯡꯃꯔꯥ ꯂꯝꯕꯤ꯫ ꯈꯥꯡꯃꯔꯥ ꯂꯝꯕꯤꯅꯤ꯫ ꯑꯗꯣ ꯑꯩꯈꯣꯏ ꯆꯟꯗ꯭ꯔꯄꯨꯔ ꯊꯥꯅꯥ, ꯃꯍꯥꯔꯥꯖ ꯒꯝꯚꯤꯔ ꯁꯤꯡꯍꯒꯤ ꯃꯇꯝꯗ ꯂꯩꯔꯝꯕ꯫ ꯑꯁꯣꯝꯗ ꯂꯩꯍꯧꯔꯦ꯫ ꯂꯩꯍꯧꯔꯣ꯫ ꯑꯩꯈꯣꯏ ꯍꯧꯖꯤꯛ ꯆꯠꯂꯤꯁꯤꯅ ꯀꯥꯏꯗꯅꯣ? ꯑꯗꯨꯅꯤ ꯍꯥꯏꯁꯦ꯫ ꯃꯥꯒꯤ ꯀꯣꯔꯗꯣ, ꯃꯥꯒꯤ ꯒꯣꯔꯈꯥ ꯍꯥꯏꯔꯤꯕꯗꯣ꯫ ꯑꯁꯣꯝꯁꯨ ꯎꯅꯤ, ꯑꯁꯣꯝ ꯃꯐꯝꯗꯣ꯫ ꯃꯅꯨꯡ ꯐꯨꯝꯖꯤꯟꯈ꯭ꯔꯦ ꯂꯩꯕꯥꯛ꯫ ꯑꯁꯤꯒꯤꯁꯤꯒ ꯐꯨꯝꯖꯤꯟꯅꯔꯦꯕ ꯃꯣꯏ ꯊꯥꯅꯥꯒꯤ ꯃꯐꯝꯗꯣ꯫ ꯑꯗꯨꯗꯤ ꯁꯣꯝꯗ ꯑꯗꯨ ꯑꯣ, ꯊꯥꯅꯥꯒꯤ ꯃꯐꯝꯗꯣ ꯐꯨꯝꯖꯤꯟꯈ꯭ꯔꯦꯕ꯫ ꯑꯩꯈꯣꯏꯅ ꯒꯥꯔꯤ ꯂꯦꯞꯄ ꯃꯐꯝꯗꯣ꯫ ꯑꯣ꯫ ꯀꯩꯅꯣꯒ ꯕ꯭ꯔꯤꯛ ꯂꯩꯍꯧꯕꯗꯣ, ꯆꯦꯛ ꯂꯩꯍꯧꯕꯗꯣ꯫ ꯑꯣ꯫ ꯑꯗꯨꯗꯒꯤꯅ ꯈꯤꯇꯪ ꯃꯊꯛꯂꯣꯝꯗ ꯍꯥꯏꯒꯠꯂꯒ꯫ ꯈꯤꯇꯪ ꯑꯣ꯫ ꯂꯝꯕꯤ ꯑꯃ ꯂꯩꯌꯦꯕ꯫ ꯑꯗꯣ ꯂꯝꯕꯤꯗꯨꯒꯤ ꯍꯦꯛ ꯑꯩꯈꯣꯏ ꯐꯩꯖꯨꯝ ꯅꯣꯏ ꯂꯝꯕꯤꯗꯣ꯫ ꯐꯩꯖꯨꯝ ꯅꯣꯏ ꯂꯝꯕꯤꯗꯣ꯫ ꯑꯗꯨ ꯂꯝꯕꯤꯗꯣ꯫ ꯑꯗꯨꯒꯤ ꯂꯝꯕꯤꯗꯨꯒꯤꯅꯦ꯫ ꯑꯗꯨꯒꯤ ꯍꯣꯇꯦꯜꯗ ꯇꯥꯕ ꯃꯐꯝꯗꯣ ꯈꯪꯉꯤꯅ? ꯑꯗꯨꯋꯥꯏꯗꯨꯅꯤ ꯁꯥꯔ꯫ ꯍꯣꯏ, ꯍꯣꯏ, ꯍꯜꯂꯛꯄꯗꯁꯨ ꯅꯝꯕ ꯌꯥꯏ꯫ ꯌꯥꯏ, ꯌꯥꯏ꯫ ꯑꯗꯨ ꯃꯥꯒꯤ ꯁ꯭ꯋꯥꯏꯁꯦ ꯂꯣꯏ ꯌꯨꯝ ꯁꯥꯖꯟꯈ꯭ꯔꯦꯕ, ꯀꯣꯔꯈꯥ ꯀꯥꯏꯁꯦ꯫ ꯀꯔꯤꯕ? ꯀꯣꯔꯒꯝ ꯍꯥꯏꯕ꯭ꯔꯣ? ꯀꯣꯔꯈꯥ ꯍꯥꯏꯕ꯫ ꯒꯣꯔꯈꯥ꯫ ꯒꯣꯔꯈꯥꯏ꯫ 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 ꯍꯥꯏꯕ꯫ ꯂꯥꯟꯕꯟꯒꯨꯝꯖꯥꯠꯅꯤꯗ, ꯂꯥꯟ ꯂꯥꯛꯄꯗ ꯀꯔꯤꯒꯨꯝꯕ ꯏꯁꯤꯡ ꯅꯨꯡꯁꯤꯡ ꯂꯩꯗ, ꯇꯨꯔꯦꯟꯒꯤ ꯃꯆꯥꯒꯨꯝꯅꯅꯦ ꯈꯣꯡꯗꯧꯕꯅꯦ꯫ ꯍꯦꯛ ꯂꯥꯟꯖꯜꯂꯛꯄ ꯉꯝꯗꯅꯕ꯫ ꯑꯣ, ꯑꯣ꯫ ꯃꯩꯇꯩꯅ ꯍꯥꯏꯒꯅ ꯂꯥꯟꯕꯟ꯫ ꯂꯥꯟꯕꯟ꯫ ꯑꯗꯨꯒ ꯊꯥꯡꯒꯄꯥꯠ꯫ ꯊꯥꯡꯒꯄꯥꯠ꯫ ꯊꯥꯡꯒꯄꯥꯠ ꯂꯩꯔꯤꯗꯣ꯫ ꯑꯣ, ꯑꯣ, ꯑꯣ꯫ ꯑꯗꯨꯒꯤ ꯃꯑꯣꯡꯅꯦꯕ꯫ ꯑꯗꯣ ꯈꯥꯏ ꯍꯥꯏꯔꯤꯁꯦ ꯑꯩꯈꯣꯏꯅ ꯀꯔꯤ ꯍꯥꯏꯔꯕ, ꯃꯣꯏꯅ ꯈꯥꯏ ꯍꯥꯏꯔꯤꯁꯦ ꯑꯁꯦꯡꯕ ꯂꯝ ꯅꯠꯇꯕ꯫ ꯈꯥꯁꯇꯒꯤ ꯂꯥꯛꯏꯕ꯭ꯔꯥ? ꯅꯠꯇ꯭ꯔꯒ ꯈꯥ ꯍꯥꯏꯗꯤ ꯈꯣꯡ, ꯈꯣꯡ ꯋꯥꯍꯩꯗꯒꯤ ꯂꯥꯛꯏꯕ꯭ꯔꯥ ꯍꯥꯏꯕꯗꯨꯗꯤ ꯆꯞ ꯆꯥꯅ ꯍꯥꯏ ꯉꯝꯗꯦ꯫ ꯏꯅꯛ ꯅꯛꯅ ꯑꯩꯈꯣꯏ ꯔꯥꯅꯤꯄꯨꯔꯗ ꯍꯟꯖꯔꯦ꯫ ꯑꯗꯣ ꯃꯔꯨ ꯑꯣꯏꯅ ꯇꯥꯃꯣ ꯃꯣꯙꯨꯆꯟꯗ꯭ꯔꯅ ꯋꯥꯕꯤꯗꯅ ꯑꯣꯖꯥ ꯇꯣꯡꯊꯥꯝ ꯒꯧꯔꯁꯤꯡ ꯑꯣꯖꯥꯕꯨꯁꯨ ꯄꯨꯕꯤꯗꯅ ꯑꯩꯈꯣꯏꯒꯤ ꯆꯟꯗ꯭ꯔꯄꯨꯔꯒꯤ ꯃꯔꯝꯗ ꯔꯥꯅꯤꯄꯨꯔ ꯃꯩꯇꯩ ꯈꯨꯟ ꯍꯧꯔꯦ꯫ ꯁꯤ ꯆꯟꯗ꯭ꯔꯄꯨꯔꯗꯒꯤ ꯍꯣꯡꯉꯛꯄꯅꯤ꯫ ꯑꯣ, ꯆꯟꯗ꯭ꯔꯄꯨꯔꯗꯒꯤ ꯍꯣꯡꯉꯛꯄ꯫ ꯑꯅꯥꯃꯅꯨꯡ ꯍꯣꯡꯉꯛꯄꯁꯨ ꯌꯥꯎꯔꯦ꯫ ꯁꯤꯅ ꯃꯥꯡꯗꯩꯁꯤꯅ ꯑꯅꯥꯃꯅꯨꯡꯗꯒꯤ ꯍꯣꯡꯉꯛꯄꯅꯤ꯫ ꯑꯣ, ꯁꯤꯒꯤꯁꯦ꯫ ꯁꯣꯝꯁꯨ ꯂꯩ꯫ ꯅꯨꯡꯉꯥꯏ ꯅꯨꯡꯉꯥꯏ ꯂꯩꯅꯦ ꯁꯦ꯫ ꯁꯤꯅ ꯆꯟꯗꯟ ꯂꯩꯀꯥꯏꯗꯒꯤ ꯍꯣꯡꯉꯛꯄ꯫ ꯑꯣ꯫ ꯔꯥꯖꯦꯁ ꯗꯨꯀꯥꯟꯗꯒꯤꯅꯦ꯫ ꯑꯩ ꯔꯥꯅꯤꯄꯨꯔ ꯌꯧꯖꯔꯦ꯫ ꯑꯗꯨꯅ ꯉꯁꯤꯒꯤ ꯆꯟꯗ꯭ꯔꯄꯨꯔ ꯈꯣꯡꯆꯠꯀꯤ ꯄꯥꯎꯗꯝꯁꯤ ꯃꯇꯥꯡꯗ ꯑꯁꯤꯗ ꯑꯩ ꯂꯣꯏꯁꯤꯟꯖꯒꯦ꯫ ꯑꯗꯨꯅ ꯇꯥꯕꯤꯔꯤꯕ, ꯌꯦꯡꯕꯤꯔꯤꯕ ꯈ꯭ꯋꯥꯏꯒꯤ ꯃꯐꯝꯗ ꯁꯅꯥꯊꯣꯡꯒꯤ ꯃꯅꯦꯟꯗ꯭ꯔ ꯀꯣꯟꯁꯝ ꯑꯩꯍꯥꯛꯅ ꯃꯍꯧꯁꯥꯒꯨꯝ ꯅꯣꯜꯂꯨꯛꯆꯔꯤ꯫ ꯑꯣꯖꯥ, ꯑꯣꯖꯥ ꯅꯨꯡꯉꯥꯏꯖꯩ ꯑꯣꯖꯥ꯫ ꯑꯣꯖꯥ, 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 ꯑꯣꯖꯥ꯫ ꯃꯇꯤꯛ ꯆꯥꯕ ꯅꯠꯇꯦ꯫ ꯑꯣꯖꯥ, ꯑꯣꯖꯥ, ꯑꯣꯖꯥ꯫ ꯉꯝꯖꯕ ꯈꯛꯇ ꯑꯣꯖꯥꯅ, ꯑꯔꯥꯟꯕ ꯐꯣꯡꯗꯣꯛꯆꯕꯅꯤꯗ꯫ ꯑꯣꯖꯥ, ꯑꯣꯖꯥ꯫ ꯅꯨꯡꯉꯥꯏ꯫